ꯌꯥꯅꯤꯡꯊꯧ ꯁꯤꯗꯕ ꯏꯄꯥ ꯏꯕꯨꯡꯉꯣ ꯑꯆꯠ ꯆꯠꯇ ꯄꯨꯝꯅꯃꯛꯀꯤ ꯃꯄꯨ ꯑꯣꯏꯕꯤꯔꯤꯕ ꯈꯪꯗꯕ ꯉꯝꯗꯕ ꯎꯗꯕ ꯑꯃꯠꯇ ꯂꯩꯇꯦꯗꯣ ꯉꯁꯤ ꯍꯥꯏꯕ ꯀꯣꯔꯧ ꯅꯣꯡꯖꯥ ꯑꯁꯤꯗ ꯀꯔꯤꯁꯨ ꯈꯪꯖꯗ꯭ꯔꯕ ꯇꯣꯜꯂꯕ ꯅꯆꯥ ꯑꯣꯏꯕ ꯑꯩꯈꯣꯏꯅ ꯈꯨꯌꯥꯈꯥꯗ ꯈꯨꯔꯨꯝꯖꯔꯤ ꯅꯍꯥꯛꯇꯤ ꯉꯥꯛꯄꯤ ꯁꯦꯟꯕꯤꯕꯒꯤ ꯃꯄꯨꯅꯤ ꯅꯆꯥ ꯑꯣꯏꯕ ꯑꯩꯈꯣꯏꯅ ꯂꯥꯟꯈꯤꯕ ꯂꯪꯖꯈꯤꯕ ꯀꯌꯥ ꯌꯥꯎꯔꯕꯁꯨ ꯑꯄꯪꯕ ꯅꯆꯥꯅꯤ ꯈꯟꯗꯨꯅ ꯉꯥꯛꯄꯤꯌꯣ ꯅꯆꯥ ꯑꯣꯏꯕ ꯑꯩꯈꯣꯏꯅ ꯇꯨꯡꯂꯝꯆꯠꯀꯤꯗꯃꯛꯇ ꯇꯧꯖꯔꯨꯕ ꯍꯣꯠꯅꯖꯔꯨꯕ ꯈꯨꯗꯤꯡꯗ ꯊꯧꯅꯥ ꯄꯥꯡꯒꯜ ꯍꯥꯞꯄꯤꯗꯨꯅ ꯑꯐ ꯌꯥꯏꯐꯕꯇ ꯑꯣꯏꯍꯟꯕꯤꯌꯨ ꯍꯥꯏꯅ ꯈꯨꯔꯨꯝꯖꯔꯤ ꯍꯔꯥꯎꯕꯒꯤ ꯋꯥꯡꯉꯨꯂꯣꯟ ꯍꯥꯏꯕ ꯄꯨꯌꯥ ꯑꯗꯨꯒꯤ ꯃꯈꯥ ꯆꯠꯊꯔꯛꯄ ꯑꯣꯏꯅ ꯉꯁꯤ ꯄꯥꯊꯣꯛꯆꯒꯗꯧꯔꯤꯕ ꯇꯣꯄꯤꯛ ꯑꯁꯤ ꯎꯛꯂꯤ ꯍꯪꯀꯦꯟ ꯁꯥꯟꯅꯕ के मो मो यांकेन संबा साउ साउ कईगा येनगा तोकपगा कामबगा कनाना ngambage yengnasi yengkhong phatte chasillo laigi yeni chafade ukli hangkengi warol asina kari takli madudi inung jingkhairabada lamgi chekla yenchingna yakairakle kaire yenkhong tamlakle ताइबंग हक्सांगी येन फंबीसु अपाम नुंसीदगी चिंखैरबदा यकायरकले मसीबु के मो मो हाइना हाइरी अदुगा अपाम नुंसी चिंखैरबदा हक्सांगी येन फंबीना लेम्फुदगी यांगलेन सिंगली लाइलेन कौबदा कुमथरकले यांगलेन सिंगली लाइलेन कौबदा कुमथरकलीबा येन अदुबु लाइनिंग अहनसिंगना पुकनिंग खुदुम चंदुना लेम्फुदा अमुक हंकतखिबबु यांकेन संबा साउ साउ हाइना हाइरी अदुगा मियोइबगी वाखलना कईनी तोकपनी पुकनिंगना येनी अमदी कामबनी वाखलगा पुकनिंगा लांथेंगनबदी वाखलना सोइदना ngami masibu कईगा येनगा तोपगा कामबगा कनाना ngambagi yengnasi haina hairi aduga apam nungsi kauba pukninggi moithemda lemphudagi kelakliba yen adu wakhal thenbadagi kelaklibani wakhal thenbagi khallurabadi apam nungsi kauba pukningda pija thokibasu yare adubu haksangi yen haiba asi haksangi laini mahak leibatana मियोइबना हैनिंग सिंगनिंगना हराउ तयामना हिंदुना लेरिबनी येंतना हक्सांगी लाई ओइदुना वाखल लौसिंगी मैरा ओइरिबनी पांगल चैसौ ओइरिबनी पुंची लिक्सांग ओइरिबनी अवसुम ओइबा येन असितना ममलबा ताइबंग कुमै याउबा ngamlibani मरम अदुना हक्सांगी लाई ओइबा येनबु मांगहनबा यादे असिनी मसीबु येंखोंग फत्ते चासिल्लो लाइगी येनी चाफदे हाइना हाइरी अदुगा लाई हराउबगी मखा तारको इना पौचिंगनाबा मथंगी टॉपिक्सना पौचिंगनाबा पौचिंगनाबा थौरम अदुना ताकलिबदी पुकनिंग अमसुंग वाखन अनि चांग येंगनबनी हाबा पौचिंगनाबा द पाइरिबा नुपीसिंगना पुकनिंगनी नुपासिंगना वाखलनी नुपीगा नुपागा पौचिंगनबदी नुपाना सोइदना ngami aduna wakhalga pukningga lanthengnabadadi wakhalna soidana ngami maram aduna nupa nupi pauchingnabada nupana namduna ngamlibani masina taklibadi pukningna phana lamhenbi oirabasu wakhalna irai laina khudum janba ngammi haina takli mathangi sina pena haibasi karino pena haibadi pukninggi nakong penaba haibadi pukning sumhatpa khonthok adubu pena kawi amana lining ahalsingna taibang kumhai thaduna apenba haiba mahai adu phanglabada
ꯑꯄꯥꯝ ꯄꯥꯝꯗꯕ ꯈꯥꯏꯗꯅ ꯑꯊꯤꯕ ꯐꯖꯕ ꯂꯩꯇꯅ ꯑꯃꯗꯤ ꯑꯆꯥꯟ ꯑꯔꯥꯏ ꯅꯥꯏꯗꯅ ꯆꯞ ꯃꯥꯟꯅꯅ ꯎꯈꯤꯕ ꯇꯦꯡꯕꯥꯟꯕꯅ ꯄꯨꯝꯅꯃꯛꯄꯨ ꯂꯥꯏ ꯑꯣꯏꯅ ꯎꯈ꯭ꯔꯕ ꯌꯦꯛꯅꯕ ꯂꯤꯟꯕꯨ ꯆꯞ ꯃꯥꯟꯅꯅ ꯈꯟꯈ꯭ꯔꯕ ꯃꯍꯩ ꯑꯗꯨꯕꯨ ꯄꯦꯅꯥ ꯀꯧꯏ꯫ ꯑꯗꯨꯒ ꯂꯥꯏ ꯍꯔꯥꯎꯕꯒꯤ ꯄꯦꯅꯥ ꯁꯩꯁꯛꯇ ꯑꯁꯨꯝꯅ ꯍꯥꯏꯔꯤ: ꯍꯩꯏꯉꯩꯗ ꯅꯣꯏꯕꯗꯤ ꯃꯩꯅ ꯋꯥꯏ, ꯇꯥꯡꯅ ꯁꯝꯅ ꯅꯣꯏꯌꯦ ꯍꯥꯏꯅ ꯍꯥꯏꯔꯤꯕ ꯏꯁꯩ ꯑꯁꯤ ꯂꯥꯏ ꯍꯔꯥꯎꯕꯒꯤ ꯃꯅꯨꯡ ꯆꯟꯕ ꯏꯁꯩ ꯅꯠꯇꯦ, ꯁꯔꯤ ꯁꯥꯟꯅꯕꯒꯨꯝꯕ ꯏꯁꯩꯅꯤ꯫ ꯃꯩꯇꯩ ꯃꯩꯆꯦꯎꯁꯤꯡꯅ ꯑꯁꯦꯡꯕ ꯃꯩꯇꯩꯒꯤ ꯃꯃꯤ ꯎꯠꯅꯅꯕ ꯁꯦꯝꯂꯝꯕ ꯃꯤꯡꯁꯦꯜꯅꯤ꯫ ꯏꯁꯩ ꯑꯁꯤꯅ ꯇꯥꯛꯂꯤꯕꯗꯤ ꯍꯩ ꯆꯪꯉꯩꯗ ꯍꯥꯏꯕꯗꯤ ꯄꯥꯝꯍꯩꯕ ꯅꯤꯡꯊꯧꯒꯤ ꯃꯃꯥꯡꯗ, ꯄꯥꯝꯍꯩꯕ ꯅꯤꯡꯊꯧꯒꯤ ꯃꯃꯥꯡ ꯍꯥꯏꯕꯗꯤ ꯑꯩꯈꯣꯏ ꯃꯩꯇꯩꯁꯤꯡꯅ ꯑꯩꯈꯣꯏꯒꯤ ꯂꯥꯏꯅꯤꯡ ꯂꯤꯆꯠ ꯆꯠꯂꯤꯉꯩꯒꯤ ꯃꯇꯝ, ꯑꯗꯨꯒ ꯄꯥꯝꯍꯩꯕ ꯅꯤꯡꯊꯧꯒꯤ ꯃꯇꯨꯡꯗ ꯂꯥꯛꯄ ꯂꯥꯏ ꯍꯔꯥꯎꯕꯒꯤ ꯃꯑꯣꯡꯁꯤꯒ ꯈꯦꯠꯅꯔꯛꯂꯦ ꯍꯥꯏꯕ꯫ ꯍꯔꯥꯎꯔꯝꯕ ꯂꯥꯏ ꯍꯔꯥꯎꯕ ꯍꯥꯏꯕ ꯀꯨꯝꯍꯩ ꯑꯗꯨꯗꯤ ꯑꯩꯈꯣꯏꯒꯤ ꯃꯩꯇꯩ ꯄꯨꯌꯥ ꯃꯩ ꯊꯥꯈꯤꯉꯩꯗꯒꯤ ꯑꯁꯦꯡꯕ ꯍꯔꯥꯎꯕ ꯍꯥꯏꯕꯗꯨ ꯂꯩꯇ꯭ꯔꯦ꯫ ꯄꯨꯌꯥꯗ ꯏꯗꯨꯅ ꯂꯩꯕ ꯑꯁꯦꯡꯕ ꯍꯔꯥꯎꯕ ꯍꯥꯏꯕ ꯑꯗꯨ ꯃꯥꯡꯍꯟꯈ꯭ꯔꯦ꯫ ꯃꯔꯝ ꯑꯗꯨꯅ ꯃꯤꯒꯤꯗꯒꯤ ꯑꯇꯥꯡꯕ ꯋꯥꯍꯩ ꯋꯥꯇꯥ ꯁꯦꯝꯖꯤꯟꯗꯨꯅ ꯂꯥꯏ ꯍꯔꯥꯎꯔꯦ, ꯃꯩꯇꯩ ꯂꯥꯏ ꯍꯔꯥꯎꯕꯕꯨ ꯔꯥꯝ ꯂꯤꯂꯥꯅꯤ ꯍꯥꯏꯔꯦ, ꯍꯩ ꯃꯤꯡꯈꯩ ꯁꯛꯄꯗ ꯋꯥꯍꯩꯁꯤꯡꯕꯨ ꯑꯀꯥꯝ ꯋꯥꯅꯤ ꯍꯩꯖꯤꯜꯂꯦ, ꯃꯥꯏꯕꯤꯅ ꯂꯥꯏꯂꯣꯟ ꯂꯣꯟꯕꯗ ꯃꯤꯒꯤ ꯃꯔꯣꯜꯅꯆꯤꯡꯕ ꯊꯦꯠꯆꯤꯜꯂꯦ, ꯍꯪꯀꯦꯟ ꯇꯦꯛꯄꯗ ꯆꯩ ꯄꯣꯕꯒꯨꯝ ꯇꯦꯛꯁꯨ ꯇꯦꯛꯇꯕ ꯃꯩꯇꯩ ꯂꯥꯏ ꯍꯔꯥꯎꯕꯗ ꯃꯤꯒꯤ ꯍꯥꯄꯨ ꯃꯌꯥꯝ ꯌꯥꯟꯁꯤꯜꯂꯦ, ꯃꯁꯤꯕꯨ ꯍꯩꯏꯉꯩꯗ ꯅꯣꯏꯕꯗꯤ ꯃꯩꯅ ꯋꯥꯏ, ꯇꯥꯡꯅ ꯁꯝꯅ ꯅꯣꯏꯌꯦ ꯍꯥꯏꯅ ꯍꯥꯏꯔꯤ꯫ ꯉꯁꯤꯒꯤ ꯄꯥꯊꯣꯛꯆꯈ꯭ꯔꯤꯕ ꯎꯛꯂꯤ ꯍꯪꯀꯦꯟ ꯁꯥꯟꯅꯕ, ꯑꯗꯨ ꯄꯧ ꯆꯤꯡꯅꯕ ꯑꯃꯁꯨꯡ ꯄꯦꯅꯥ ꯍꯥꯏꯕ ꯇꯣꯄꯤꯛꯁꯤꯅ ꯉꯁꯤꯒꯤꯗꯤ ꯂꯣꯏꯁꯤꯟꯖꯔꯦ꯫